ꯏꯪ 1946ꯀꯤ ꯃꯇꯨꯡꯗ ꯁꯦꯝꯕ ꯑꯅꯧꯕ ꯈꯨꯜꯁꯤꯡ ꯈꯟꯗꯣꯛꯅꯕ ꯍꯣꯠꯅꯕꯗ ꯀꯅꯥꯃꯠꯇ ꯋꯥꯔꯧꯅꯤꯡꯉꯥꯏ ꯂꯩꯇꯦ, CM꯫ Manipur legislative ꯑꯦꯁꯦꯝꯕ꯭ꯂꯤꯒꯤ ꯍꯥꯎꯁ ꯀꯃꯤꯇꯤꯅ ꯏꯪ 1946ꯀꯤ ꯃꯇꯨꯡꯗ ꯂꯩꯔꯛꯄ ꯚꯤꯂꯦꯖ ꯃꯁꯤꯡ ꯈꯪꯗꯣꯛꯅꯕ ꯋꯥꯔꯦꯞ ꯂꯧꯔꯛꯄ ꯑꯁꯤꯗ ꯐꯨꯔꯨꯞ ꯀꯥꯡꯂꯨꯞ ꯑꯃꯠꯇꯅ ꯋꯥꯔꯧꯅꯤꯡꯉꯥꯏ ꯃꯆꯥꯛ ꯂꯩꯇꯦ꯫ ꯍꯥꯎꯁ ꯀꯃꯤꯇꯤꯒꯤ ꯋꯥꯔꯦꯞ ꯑꯁꯤꯕꯨ ꯀꯥꯡꯂꯨꯞ ꯐꯨꯔꯨꯞ ꯈꯨꯗꯤꯡꯃꯛꯅ ꯀꯣꯑꯣꯄꯔꯦꯁꯟ ꯄꯤꯕꯤꯅꯕ ꯃꯊꯧ ꯇꯥꯏ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯃꯣꯔꯦꯒꯤ ꯀꯨꯀꯤ ꯈꯨꯜꯁꯤꯡꯗ ꯃꯤꯇꯣꯞ ꯆꯪꯕ ꯊꯤꯡꯈ꯭ꯔꯦ, ꯃꯤ ꯀꯌꯥ ꯃꯣꯔꯦ ꯊꯥꯗꯣꯛꯅꯔꯦ꯫ ꯃꯣꯔꯦ ꯇꯥꯎꯟ ꯑꯃꯗꯤ ꯃꯁꯤꯒꯤ ꯑꯀꯣꯏꯕꯗ ꯂꯩꯔꯤꯕ ꯀꯨꯀꯤ ꯈꯨꯜꯁꯤꯡꯗ ꯑꯇꯣꯞꯄ ꯐꯨꯔꯨꯞꯀꯤ ꯃꯤꯁꯤꯡ ꯆꯪꯕꯗ ꯑꯊꯤꯡꯕ ꯊꯝꯈ꯭ꯔꯦ꯫ ꯕꯣꯔꯗꯔ ꯇꯥꯎꯟ ꯑꯁꯤꯗ ꯂꯩꯔꯤꯕ ꯑꯇꯣꯞꯄ ꯐꯨꯔꯨꯞꯀꯤ ꯃꯤꯁꯤꯡ ꯃꯐꯝ ꯑꯗꯨ ꯊꯥꯗꯣꯛꯇꯨꯅ ꯆꯠꯅꯕ ꯍꯧꯈ꯭ꯔꯦ ꯍꯥꯏꯔꯤ꯫ ꯃꯣꯔꯦꯗ ꯈꯨꯟꯗꯥꯔꯤꯕ ꯃꯤ ꯀꯌꯥꯅ ꯐꯣꯡꯗꯣꯔꯛꯄꯗ ꯍꯧꯖꯤꯛ ꯏꯟꯗꯣ ꯃ꯭ꯌꯥꯟꯃꯥꯔ ꯕꯣꯔꯗꯔ ꯊꯤꯡꯖꯤꯟꯈꯤꯕ ꯑꯃꯗꯤ ꯁ꯭ꯇꯦꯠ ꯑꯁꯤꯗ ꯑꯣꯏꯔꯤꯕ ꯂꯣ ꯑꯦꯟ ꯑꯣꯔꯗꯔꯒꯤ ꯐꯤꯕꯝꯅ ꯃꯔꯝ ꯑꯣꯏꯔꯒ ꯃꯣꯔꯦ ꯇꯥꯎꯟꯗ ꯂꯂꯣꯟ ꯏꯇꯤꯛꯀꯤ ꯊꯕꯛ ꯆꯞ ꯂꯦꯞꯈꯤꯕꯅ ꯐꯨꯔꯨꯞ ꯀꯌꯥꯒꯤ ꯃꯤꯁꯤꯡ ꯑꯋꯥꯕ ꯃꯥꯌꯣꯛꯅꯔꯤꯉꯩ ꯆꯩꯔꯛꯁꯤꯗ ꯃꯣꯔꯦ ꯇꯥꯎꯟꯒꯤ ꯑꯀꯣꯏꯕꯗ ꯂꯩꯔꯤꯕ ꯀꯨꯀꯤ ꯈꯨꯜꯁꯤꯡꯗ ꯀꯨꯀꯤ ꯅꯠꯇꯕ ꯑꯇꯣꯞꯄ ꯐꯨꯔꯨꯞꯀꯤ ꯃꯤꯁꯤꯡ ꯆꯪꯕꯗ ꯊꯤꯡꯖꯤꯟꯈꯤꯕ ꯑꯁꯤꯅ ꯍꯦꯟꯅ ꯑꯋꯥꯕ ꯃꯥꯌꯣꯛꯅꯍꯜꯂꯦ꯫ ꯃꯐꯝ ꯑꯁꯤꯗ ꯁꯨꯐꯝ ꯅꯣꯝꯐꯝ ꯂꯩꯇꯅ ꯆꯍꯤ ꯀꯌꯥꯗꯒꯤ ꯂꯩꯔꯛꯂꯕ ꯃꯤ ꯀꯌꯥ ꯑꯃ ꯃꯣꯔꯦ ꯊꯥꯗꯣꯛꯇꯨꯅ ꯆꯠꯅꯕ ꯍꯧꯔꯦ ꯍꯥꯏꯔꯤ꯫ ꯕꯣꯔꯗꯔ ꯄꯤꯂꯔ ꯅꯝꯕꯔ 76 ꯃꯅꯥꯛꯇ ꯃꯣꯌꯣꯟ ꯅꯥꯒꯥ ꯐꯨꯔꯨꯞꯅ ꯈꯨꯟꯗꯥꯔꯝꯕ ꯃꯥꯡꯀꯥꯡ ꯚꯤꯂꯦꯖꯀꯤ ꯅꯥꯒꯥꯁꯤꯡ ꯇꯥꯟꯊꯣꯛꯈ꯭ꯔꯕ ꯃꯇꯨꯡꯗ ꯀꯨꯀꯤꯁꯤꯡꯒꯤ ꯈꯨꯜ ꯑꯁꯤ ꯃꯃꯤꯡ ꯍꯥꯎꯂꯦꯟꯐꯥꯏ ꯍꯥꯏꯅ ꯑꯣꯟꯊꯣꯛꯈ꯭ꯔꯕ ꯈꯨꯜ ꯑꯁꯤ ꯌꯥꯎꯅ ꯃꯣꯔꯦꯒꯤ ꯑꯀꯣꯏꯕꯗ ꯇꯥꯔꯤꯕ ꯀꯨꯀꯤ ꯈꯨꯜꯁꯤꯡꯗ ꯑꯇꯣꯞꯄ ꯐꯨꯔꯨꯞꯀꯤ ꯃꯤ ꯑꯃꯠꯇ ꯆꯪꯕ ꯌꯥꯔꯣꯏ ꯍꯥꯏꯗꯨꯅ ꯑꯊꯤꯡꯕ ꯊꯝꯈꯤꯕꯅꯤ ꯍꯥꯏꯔꯤ꯫